ꯃꯄꯥꯟꯗ ꯑꯣꯏꯅ ꯊꯣꯡꯉꯅꯤ꯫ ꯕꯔꯅꯔ ꯄꯨꯊꯣꯔꯛꯑꯦ꯫ Hello guys, welcome back. ꯉꯁꯤꯗꯤ ꯀꯨꯏꯔꯕꯩ ꯃꯇꯨꯡꯗ ꯀꯩꯅꯣꯅꯦ, ꯚꯤꯗꯤꯑꯣꯁꯦ ꯑꯃ ꯁꯦꯝꯃꯁꯦꯅ ꯁꯦꯝꯃꯕꯅꯦ꯫ ꯀꯩꯅꯣ, ꯌꯦꯟ ꯊꯣꯡꯕ ꯆꯥꯗꯣꯏꯅꯦꯕ ꯉꯁꯤꯗꯤ꯫ ꯌꯦꯟ ꯊꯣꯡꯕꯁꯦ ꯑꯩ ꯐꯅ ꯀꯨꯏꯔꯦ ꯆꯥꯗꯕ, ꯑꯣꯛꯁꯨ ꯐꯅ ꯀꯨꯏꯔꯦ ꯆꯥꯗꯕ꯫ ꯌꯦꯟꯒ ꯑꯣꯛꯀ ꯊꯣꯡꯒꯦ ꯇꯧꯕꯅꯦ꯫ ꯑꯗꯣ ꯊꯣꯡꯕ ꯃꯇꯦꯛ ꯑꯃ ꯍꯥꯞꯄꯛꯑꯒꯦ꯫ ꯈꯔ ꯀꯔꯤ ꯀꯔꯤꯅꯣ ꯉꯁꯤ ꯔꯨꯝ, ꯑꯩꯈꯣꯏꯅ ꯂꯩꯔꯤꯕ ꯌꯨꯝꯁꯤꯒꯤ ꯔꯨꯝꯁꯤꯁꯨ ꯍꯥꯏꯐꯦꯠꯇꯪ ꯁꯤꯗ ꯁꯤ ꯂꯩ, ꯁꯤꯗ ꯑꯃꯣꯠꯄ ꯂꯩ, ꯁꯤꯗ ꯇꯤꯂꯥꯏꯈꯨꯝꯕꯤ ꯂꯩ ꯍꯥꯏꯗꯣ, ꯑꯗꯨ ꯑꯗꯨꯝ ꯎꯠꯂꯛꯑꯒꯦ ꯃꯇꯦꯛ ꯈꯔ꯫ ꯁꯤ ꯂꯩꯔꯦ ꯃꯌꯥꯝ꯫ ꯁꯤꯗ ꯌꯦꯟ ꯂꯩꯔꯦ, ꯁꯤꯗꯅ ꯑꯣꯛ ꯂꯩꯔꯦ꯫ ꯌꯥꯝꯕꯗꯤ ꯅꯠꯇꯦꯗ, ꯈꯔ ꯑꯗꯨꯝ ꯑꯩꯈꯣꯏ ꯀꯨꯏꯔꯕꯒꯤ, ꯆꯥꯗꯕ ꯀꯨꯏꯕꯒꯤ ꯈꯔ ꯁꯨꯝ ꯀꯩꯅꯣ ꯇꯧꯒꯦꯅ ꯊꯣꯡꯕꯅꯤ꯫ ꯑꯗꯨ ꯀꯨꯏꯔꯦ ꯆꯥꯗꯕ ꯁꯥꯗꯣ꯫ ꯊꯣꯡꯕ ꯎꯠꯂꯛꯑꯒꯦ ꯃꯇꯦꯛ ꯑꯃ꯫ ꯆꯥꯛꯇꯤ ꯀꯥꯝꯕ ꯂꯣꯏꯔꯦ ꯁꯤꯗ꯫ ꯁꯤꯗ ꯊꯣꯡꯕ ꯌꯥꯏꯑꯕ, ꯑꯗꯨꯗ ꯑꯩꯈꯣꯏ ꯏꯃꯣꯏꯅꯨ ꯏꯕꯦꯟꯗꯧ ꯂꯥꯠꯄꯅꯤꯅ ꯁꯥ ꯊꯣꯡꯅꯤꯡꯗꯕ꯫ ꯁꯥ ꯊꯣꯡꯕꯗꯣ ꯅꯨꯡꯉꯥꯏꯇꯦꯕ꯫ ꯌꯦꯜꯂꯣ ꯗꯦ꯫ ꯌꯦꯜꯂꯣ ꯗꯦ꯫ ꯑꯗꯣ ꯆꯥꯛꯇꯤ ꯂꯣꯏꯔꯦ꯫ ꯑꯩꯈꯣꯏ ꯀꯩꯅꯣ ꯇꯧꯗꯧꯗ ꯉꯥꯏꯔꯦ꯫ ꯈꯥꯡꯗ ꯊꯥꯎꯁꯦ ꯑꯩꯅ ꯀꯩꯅꯣ ꯁꯥ ꯊꯣꯡꯗꯧꯗ ꯉꯥꯏꯔꯦ꯫ ꯊꯥꯎꯁꯦ ꯁꯤꯗ ꯍꯩꯖꯤꯜꯂꯒꯦ꯫ ꯕꯔꯅꯔ ꯑꯣꯟ ꯇꯧꯔꯦ꯫ ꯉꯥꯛꯁꯪ ꯉꯥꯡꯉꯤꯍꯦ ꯃꯩꯁꯦ꯫ ꯂꯥꯎ, ꯊꯣꯡꯕ ꯍꯧꯔꯣ꯫ ꯀꯩ, ꯑꯗꯨꯗ ꯌꯦꯟ ꯊꯣꯡꯒꯦ ꯍꯥꯏꯔꯣ? ꯍꯥꯟꯅ ꯊꯣꯡꯉꯒꯦ꯫ ꯀꯩꯅꯣ, ꯌꯦꯟ ꯊꯣꯡꯒꯅꯤꯌꯦ꯫ ꯄꯨꯊꯣꯔꯛꯑꯣ, ꯄꯨꯊꯣꯔꯛꯑꯣ, ꯀꯩ ꯀꯩꯅꯣ꯫ ꯑꯗꯨ ꯑꯣꯏꯔꯗꯤ ꯌꯦꯟꯒ ꯑꯣꯛꯀ ꯂꯩꯔꯦ꯫ ꯌꯥꯝꯕꯗꯤ ꯅꯠꯇꯦ꯫ ꯑꯗꯨꯝ ꯌꯥꯝ ꯆꯥꯅꯤꯡꯉꯨꯕꯩꯅꯤꯗ꯫ ꯀꯨꯏꯔꯦꯕꯀꯣ ꯆꯥꯗꯕ꯫ ꯆꯥꯗꯕ꯫ ꯁꯤꯗꯤ ꯑꯩꯅ ꯆꯥꯗ꯭ꯔꯤꯁꯦ, ꯑꯩꯅ ꯑꯉꯥꯡ ꯃꯆꯥ ꯃꯤꯔꯣꯟꯕ ꯍꯧꯔꯛꯄꯗꯒꯤ ꯑꯗꯨꯝ ꯆꯥꯗ꯭ꯔꯦꯕꯀꯣ꯫ ꯆꯥꯕ ꯌꯥꯗꯗꯅ ꯑꯗꯨꯝ ꯆꯥꯈꯤꯗ꯭ꯔꯦ꯫ ꯆꯍꯤ ꯑꯃꯃꯨꯛ ꯐꯥꯗꯣꯔꯦ ꯍꯥꯏꯇꯥꯔꯦ ꯑꯩꯅ ꯆꯥꯗꯕ꯫ ꯉꯁꯤ ꯑꯃꯨꯛ ꯆꯥꯗꯣꯔꯦ꯫ ꯀꯃꯥꯏꯅ ꯇꯧ? ꯌꯦꯟꯒ ꯊꯣꯡꯗꯕ ꯌꯥꯝ ꯀꯨꯏꯔꯦ꯫ ꯑꯗꯨꯒ ꯈꯥꯃꯦꯟ ꯑꯁꯤꯟꯕ ꯍꯥꯞꯄꯒ꯫ ꯀꯥꯂꯦꯟ ꯍꯧꯔꯦ, ꯌꯥꯝ ꯁꯥꯔꯦ ꯍꯧꯖꯤꯛꯀꯥꯟꯁꯦ꯫ ꯑꯩꯈꯣꯏꯗꯤ ꯀꯩꯅꯣꯗꯁꯨ ꯂꯩꯕꯅꯤꯅꯅꯦ, ꯖꯤꯡꯒꯒꯤ ꯌꯨꯝꯗꯁꯨ ꯂꯩꯕꯅꯤꯅꯅꯦ, ꯌꯥꯝ ꯁꯥꯏ꯫ ꯁꯤ ꯇꯤꯜꯍꯧ ꯆꯅꯝ ꯀꯩꯀꯥꯁꯨ ꯃꯨꯜꯂꯦꯕꯀꯣ, ꯑꯗꯨꯗꯨꯅ ꯌꯦꯟꯁꯦ ꯍꯥꯞꯆꯤꯜꯂꯒꯦ꯫ ꯃꯆꯨ ꯈꯔ ꯍꯥꯟꯅ ꯍꯥꯞꯄꯒꯦ ꯉꯧꯕꯗ꯫ ꯑꯗꯒꯤ ꯃꯣꯔꯣꯛ ꯃꯆꯨ ꯍꯥꯞꯄꯦ꯫ ꯀꯟꯃꯜꯂꯦ ꯃꯩ꯫ ꯁꯤꯒꯤ ꯊꯨꯝꯁꯦ ꯑꯩꯈꯣꯏꯅ ꯁꯥ ꯊꯣꯡꯉꯀꯥꯟꯗ ꯁꯤꯖꯤꯟꯅꯅꯕꯅꯦꯅ ꯈꯥꯏꯗꯣꯛꯑ ꯊꯝꯕꯅꯦꯕ꯫ ꯁꯤꯁꯤꯗꯩ ꯑꯗꯨꯝ ꯍꯥꯞꯄ, ꯂꯣꯏ ꯍꯥꯞꯄꯦ꯫ ꯊꯨꯝ ꯃꯣꯔꯣꯛ ꯃꯆꯨꯁꯦ ꯆꯨꯞꯁꯟꯅꯕ ꯉꯥꯏꯍꯥꯛꯇꯪ ꯉꯧꯕꯤꯔꯒꯦ꯫ ꯈꯨꯝꯖꯤꯜꯂꯒ ꯉꯥꯏꯍꯥꯛꯇꯪ ꯉꯧꯔꯅꯤ ꯈꯨꯝꯖꯤꯜꯂꯒ꯫ ꯈꯨꯝꯖꯤꯜꯂꯒ ꯉꯧꯕꯤꯔꯅꯤ ꯉꯥꯏꯍꯥꯛꯇꯪ꯫ ꯀꯥꯏ ꯌꯧꯔꯦ? ꯃꯣꯔꯣꯛ ꯃꯆꯨꯒ ꯊꯨꯝꯒ ꯃꯆꯨꯒ ꯉꯧꯕꯅꯦꯕꯀꯣ ꯉꯁꯥꯏꯗꯒꯤ ꯍꯥꯞꯄꯒ꯫ ꯑꯗꯣ ꯃꯣꯔꯣꯛ ꯑꯁꯨꯕ ꯑꯃꯨꯛ ꯍꯥꯞꯄꯒꯦ꯫ ꯌꯥꯝ ꯁꯥꯅꯤ, ꯌꯥꯝ ꯍꯥꯞꯄ ꯌꯥꯗꯦ꯫ ꯃꯣꯔꯣꯛ ꯑꯇꯞꯄ ꯂꯣꯏꯊꯣꯛꯈꯤꯗꯅ ꯇꯛꯎꯔꯦ꯫ ꯀꯥꯕ ꯃꯥꯜꯂꯤꯗ꯫ ꯀꯥꯗꯦ, ꯀꯥꯗꯦ꯫ ꯍꯥꯎꯗꯧ ꯃꯥꯜꯂꯦꯍꯦ꯫ ꯑꯩ ꯆꯠꯇꯣꯔꯦ꯫ ꯍꯥꯎꯗꯧ ꯃꯥꯟꯕ꯭ꯔꯥ? ꯍꯥꯎꯗꯧꯗꯤ ꯃꯥꯜꯂꯦ, ꯀꯥꯔꯝꯗꯕꯤ꯫ ꯀꯥꯗꯤꯌꯦ ꯇꯨ, ꯀꯥꯏ ꯀꯥꯏ? ꯀꯥꯗꯦ, ꯀꯥꯗꯦ꯫ ꯂꯩꯊꯔ ꯉꯧꯔꯤꯅꯦ, ꯍꯥꯎꯅꯕꯅꯦꯅ꯫ ꯍꯥꯏꯗꯤ ꯃꯅꯨꯡꯗ ꯆꯪꯁꯤꯟꯅꯕꯀꯣ, ꯊꯨꯝꯒ ꯃꯆꯨꯒ ꯃꯣꯔꯣꯛꯀꯗꯣ꯫ ꯑꯗꯣ ꯑꯂꯨꯁꯦ, ꯑꯂꯨ ꯃꯄꯨꯝ ꯑꯆꯧꯕ ꯑꯃꯅꯦꯕꯀꯣ꯫ ꯑꯗꯨꯗꯣ ꯀꯩꯅꯣꯗ ꯈꯔ ꯍꯥꯞꯄꯒꯦ, ꯌꯦꯟ ꯊꯣꯡꯕꯁꯤꯗ ꯈꯔ ꯍꯥꯞꯄꯒꯦ꯫ ꯁꯤꯒꯤ ꯃꯀꯛ ꯃꯔꯤꯁꯤꯅ ꯑꯃꯨꯛ ꯀꯩꯅꯣꯗ, ꯁꯤꯗ ꯑꯣꯛ ꯊꯣꯡꯕꯗ ꯈꯔ ꯍꯥꯞꯄꯒꯦ꯫ ꯑꯉꯥꯡ ꯃꯆꯥ꯫ ꯂꯥꯎ, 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 ꯂꯥꯎ꯫ ꯂꯥꯎ, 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 ꯂꯥꯎ ꯍꯥꯏ꯫ ꯐꯣꯟ ꯂꯥꯝꯃꯤꯅꯦ ꯃꯥ ꯀꯟꯅ ꯁꯥꯟꯅꯔꯤ꯫ ꯑꯉꯥꯡ꯫ ꯑꯁ, ꯐꯣꯟ ꯂꯥꯝꯃꯤꯁꯦ ꯌꯦꯡꯉꯨ, ꯐꯣꯟ ꯂꯥꯝꯃꯤꯁꯦ ꯌꯦꯡꯉꯨ꯫ ꯑꯉꯥꯡ ꯃꯆꯥ꯫ ꯃꯥ ꯇꯥꯗꯅꯕ ꯀꯣꯏꯁꯜꯂꯤꯕ ꯃꯌꯥꯝꯁꯦ ꯌꯦꯡꯉꯨ꯫ ꯆꯤꯡꯁꯤꯜꯂꯤꯁꯦ ꯌꯦꯡꯉꯨ, ꯕꯁ ꯌꯦꯡꯉꯨ꯫ ꯆꯤꯡꯁꯤꯜꯂꯤꯁꯦ ꯌꯦꯡꯉꯨ꯫ ꯆꯤꯡꯁꯤꯟꯈꯔꯦꯅꯦ ꯐꯣꯟꯁꯦ꯫ ꯁꯦ ꯑꯃꯨꯛ ꯇꯧꯒꯦꯀꯣ, ꯌꯦꯡꯉꯨ꯫ ꯁꯤꯗ ꯐꯃꯨꯡ ꯂꯩꯔꯦ ꯑꯩꯈꯣꯏꯒꯤ꯫ ꯑꯗꯩ ꯐꯃꯨꯡ ꯑꯅꯤꯁꯨ ꯁꯤꯗ ꯊꯥꯔꯦ, ꯁꯤ ꯀꯥꯁꯤꯗ꯫ ꯑꯗꯨꯒ ꯁꯤꯗꯅ ꯂꯥꯏꯒꯤ ꯀꯩꯅꯣ, ꯂꯥꯏꯒꯤ ꯃꯐꯝ ꯊꯝꯃꯦ꯫ ꯁꯤꯁꯦ ꯃꯌꯥꯝꯗ ꯑꯩ ꯎꯠꯂꯛꯀꯦ ꯇꯧꯕꯅꯦꯕꯀꯣ꯫ ꯑꯗꯣ ꯚꯤꯗꯤꯑꯣ ꯀꯨꯏꯔꯦ ꯑꯩꯈꯣꯏ ꯁꯦꯝꯗꯕ, ꯑꯗꯨꯅ ꯎꯠꯄ ꯉꯝꯗ꯭ꯔꯦ꯫ ꯁꯤꯁꯦ ꯑꯩꯈꯣꯏꯒꯤ ꯗꯨꯀꯥꯟꯒꯤ ꯀꯩꯅꯣ, ꯁ꯭ꯇꯥꯔ ꯁꯤꯃꯦꯟꯅ ꯀꯩꯅꯣ ꯇꯧꯔꯛꯄ ꯍꯥꯏꯇꯥꯔꯦ, ꯑꯣꯊꯣꯔꯥꯏꯁ ꯇꯧꯔꯛꯄꯒꯤ ꯁꯨꯃꯥꯏꯅ ꯀꯩꯅꯣ ꯑꯃ ꯄꯤꯕꯤꯔꯛꯑꯦ꯫ RJ enterprise ꯊꯥꯔꯒꯀꯣ꯫ Thank you. ꯁꯤꯗ ꯂꯩꯔꯦ ꯂꯥꯏꯒꯤ ꯃꯐꯝ ꯑꯃ ꯁꯨꯃꯥꯏꯅ ꯁꯦꯝꯃꯦ꯫ ꯑꯗꯨꯒ ꯁꯤꯗ ꯂꯩꯔꯦ ꯇꯥꯃꯣ꯫ ꯇꯥꯃꯣꯁꯨ ꯂꯩꯔꯦ꯫ ꯑꯗꯨꯒ ꯌꯦꯟ ꯀꯥꯔꯝꯅꯤ ꯑꯃꯨꯛ꯫ ꯑꯉꯥꯡꯒꯤ ꯐꯣꯇꯣ ꯈꯔ ꯊꯦꯠꯂꯦ, ꯑꯩꯈꯣꯏꯒꯤ ꯐꯣꯇꯣ ꯈꯔ ꯊꯦꯠꯂꯦ꯫ ꯁꯨꯃꯥꯏꯅ ꯎꯄꯨꯒꯤ ꯀꯥ ꯑꯣꯏꯗꯣꯏꯅꯦꯕꯀꯣ ꯁꯤꯅ꯫ ꯁꯤꯗ ꯇꯥꯃꯣꯒꯤ ꯇ꯭ꯔꯣꯐꯤ ꯀꯩꯀꯥ ꯂꯩꯔꯦ꯫ ꯎꯄꯨ ꯑꯃ, ꯑꯅꯤ, ꯁꯤꯒ ꯑꯍꯨꯝꯁꯤ ꯂꯩꯔꯦ꯫ ꯀꯥꯁꯦ ꯀꯩꯅꯣ ꯊꯝꯐꯝ ꯈꯔ ꯅꯥꯇꯩ ꯆꯥꯗꯕꯒꯤ ꯑꯉꯥꯡꯒꯤ ꯀꯩꯅꯣ ꯁꯥꯟꯅꯅꯕꯁꯦ ꯊꯝꯃꯦ꯫ ꯃꯈꯥꯒꯤꯁꯤꯅ ꯑꯩꯈꯣꯏꯒꯤ ꯐꯤ ꯁꯨꯅꯕ ꯍꯥꯞꯆꯤꯟꯐꯝꯅꯦꯕꯀꯣ꯫ ꯑꯁꯤꯗ ꯁꯨꯃꯥꯏꯅ ꯊꯝꯃꯦ꯫ ꯖꯝꯕꯣ ꯃꯊꯛꯇ ꯁꯤꯁꯤꯅ ꯈꯣꯡꯎꯞꯀꯤ ꯔꯦꯛ꯫ ꯑꯗꯨꯗꯨꯒ ꯁꯤꯁꯤꯅ ꯍꯧꯖꯤꯛ ꯍꯧꯖꯤꯛ ꯏꯟꯖꯥꯡ ꯊꯣꯡꯉꯤꯕ ꯃꯄꯥꯟꯒꯤ ꯖꯒꯥ, ꯃꯄꯥꯟꯒꯤ ꯚ꯭ꯌꯨ꯫ ꯑꯗꯨꯒ ꯃꯌꯥꯝ ꯂꯥꯛꯄꯒꯤ ꯏꯁꯤꯡ ꯊꯛꯅꯕ ꯖꯥꯔꯒꯤ ꯏꯁꯤꯡ ꯂꯩꯔꯦ꯫ ꯁꯤꯁꯤꯅ ꯍꯋꯥꯏꯖꯥꯔ ꯂꯣꯟꯕꯅꯦꯕꯀꯣ ꯑꯩꯅ, ꯑꯗꯨꯒꯤ ꯍꯋꯥꯏꯖꯥꯔ ꯑꯣꯝꯕ꯫ ꯁꯤꯅ ꯑꯩꯈꯣꯏꯒꯤ ꯃꯍꯥꯗꯦꯕꯒꯤ ꯃꯐꯝ ꯑꯃ ꯁꯤꯗ ꯂꯩꯔꯦ꯫ ꯑꯗꯨꯗꯨꯒ ꯁꯤꯅ ꯆꯥꯛꯁꯪ, ꯁꯤ ꯆꯥꯛꯁꯪꯁꯤꯗ ꯂꯩꯔꯦ꯫ ꯏꯃꯣꯏꯅꯨ ꯏꯃꯥꯁꯤꯗ ꯂꯥꯠꯂꯦ꯫ ꯑꯗꯨꯗꯨꯒ ꯍꯧꯖꯤꯛ ꯑꯩꯅ ꯆꯝꯐꯨꯠ ꯐꯨꯠꯂꯝꯕꯀꯣ, ꯑꯗꯨꯗꯨꯒꯤ ꯆꯝꯐꯨꯠꯁꯤ ꯂꯩꯔꯦ꯫ ꯗꯁꯀꯨꯁꯒ ꯊꯕꯤꯒ ꯆꯝꯐꯨꯠ ꯑꯃ ꯐꯨꯠꯂꯦ꯫ ꯁꯨꯃꯥꯏꯅ ꯂꯩꯔꯦ꯫ ꯑꯉꯥꯡ ꯃꯆꯥ꯫ ꯀꯞꯄꯦ ꯃꯥ ꯅꯤꯡꯉꯥꯏ ꯀꯞꯄꯒꯤ ꯇꯧꯔꯦ꯫ ꯁꯤ ꯂꯩꯔꯦ꯫ ꯑꯣꯛ ꯊꯣꯡꯕꯁꯨ ꯂꯣꯏꯁꯤꯜꯂꯦ꯫ ꯂꯣꯏꯁꯤꯜꯂꯛꯇ꯭ꯔꯤꯗ, ꯉꯥꯏꯍꯥꯛꯇꯪ ꯂꯣꯏꯗ꯭ꯔꯤ, ꯌꯥꯝ ꯋꯥꯠꯂꯤ ꯃꯍꯤ꯫ ꯐꯨꯠꯈꯤꯅꯤ꯫ ꯀꯥꯝꯕꯗꯤ ꯂꯣꯏꯔꯦꯕ꯫ ꯉꯥꯏꯍꯥꯛꯇꯪ ꯀꯪꯍꯟꯈꯤꯅꯤ꯫ ꯃꯔꯣꯏ ꯃꯄꯥꯡ ꯊꯥꯛꯑꯣ, ꯃꯔꯨ ꯃꯔꯥꯡ꯫ ꯍꯣꯏ꯫ ꯌꯥꯔꯤ꯫ ꯌꯥꯔꯤ꯫ ꯑꯗꯨ ꯅꯝꯃꯝꯃꯤꯗꯣ꯫ ꯁꯤ ꯂꯩꯔꯦ ꯌꯦꯟ ꯊꯣꯡꯕ꯫ ꯌꯦꯟ ꯊꯣꯡꯕꯁꯦ ꯈꯔꯁꯨ ꯀꯣꯊꯣꯛꯑ ꯆꯥꯊꯣꯛꯈ꯭ꯔꯦ꯫ ꯑꯣꯛ ꯊꯣꯡꯕ ꯁꯤ ꯂꯩꯔꯦ꯫ ꯆꯥꯛ꯫ ꯁꯤꯗ ꯆꯥꯛ ꯂꯩꯔꯦ꯫ ꯆꯥꯛ ꯂꯩꯔꯦ, ꯀꯅꯥ ꯀꯅꯥ ꯆꯥꯛ ꯁꯂꯥꯗ ꯂꯩꯔꯦ, ꯏꯔꯣꯟꯕ ꯂꯩꯔꯦ, ꯆꯝꯐꯨꯠ꯫ ꯇꯥꯃꯣ ꯕꯨꯡꯉꯣꯅꯦ꯫ ꯑꯩꯉꯣꯟꯗ ꯍꯥꯏꯔꯛꯑꯅꯨ꯫ ꯑꯩꯈꯣꯏ ꯃꯥꯁꯨ ꯂꯩ꯫ ꯌꯥꯝ ꯗꯤꯃꯥꯟ ꯁꯥꯖꯤꯜꯂꯛꯏꯁꯦ ꯀꯩꯅꯣ ꯃꯥꯅ? ꯗꯤꯃꯥꯟꯗꯥꯔꯤ꯫ ꯌꯥꯔꯦ, ꯑꯩ ꯀꯩꯅꯣ ꯇꯧꯔꯦ꯫ ꯗꯤꯃꯥꯟꯗꯥꯔꯤ ꯁꯥꯖꯤꯜꯂꯦ꯫ ꯆꯥꯎ ꯌꯦꯡꯒꯦ꯫ ꯁꯤ ꯀꯅꯥꯒꯤ ꯆꯥꯛꯅꯣ? ꯑꯩꯒꯤꯗꯨꯅ ꯁꯤ ꯕꯨꯡꯉꯣꯒꯤ꯫ ꯅꯪ ꯆꯥꯗꯣꯏ ꯅꯠꯇ꯭ꯔꯣ? ꯆꯥꯔꯣꯏꯗ, ꯆꯥꯔꯣꯏꯗ꯫ ꯌꯥꯔꯦ, ꯆꯥꯔꯁꯤ꯫ ꯃꯣꯏꯕꯥꯅꯤꯅ ꯐꯖꯕꯗꯤ ꯍꯦꯜꯂꯝꯃꯗꯧꯅꯦ꯫ ꯆꯝꯐꯨꯠ ꯁꯤ ꯂꯩꯔꯦ꯫ ꯏꯔꯣꯝꯕꯒ ꯌꯦꯟ ꯊꯣꯡꯕꯒ ꯁꯤ ꯂꯩꯔꯦ꯫ ꯆꯥꯕ ꯍꯧꯔꯛꯑꯒꯦ ꯑꯩꯈꯣꯏ꯫ ꯂꯩꯔꯦ꯫ ꯌꯥꯝ ꯍꯥꯎꯋꯦ꯫